Good morning, guys. ꯑꯩꯗꯣ ꯗ꯭ꯔꯦꯁ ꯍꯣꯡꯗꯣꯛꯇꯕꯤꯗ ꯇꯨꯝꯃꯝꯃꯦ꯫ ꯇꯨꯝꯈ꯭ꯔꯦ ꯉꯔꯥꯡꯗꯣ ꯌꯥꯝ ꯊꯤꯅ, ꯑꯃꯗ ꯑꯃꯨꯛ ꯆꯠ, ꯈꯥꯗ ꯑꯃꯨꯛ ꯆꯠ, ꯋꯥꯡꯗ ꯑꯃꯨꯛ ꯆꯠ ꯇꯧꯕꯒꯤ ꯋꯥꯔꯦꯅ ꯇꯨꯝꯈ꯭ꯔꯦ ꯉꯔꯥꯡꯗꯣ꯫ ꯑꯗꯒꯤ ꯐꯃꯨꯡꯁꯨ ꯑꯦꯗꯖꯁ ꯇꯧꯕꯒꯤ ꯁꯔꯨ ꯁꯔꯦꯡꯒ ꯂꯣꯏ ꯅꯥꯔꯦ꯫ ꯑꯗꯨꯒꯤ ꯚ꯭ꯌꯨꯁꯦ ꯑꯃꯨꯛ ꯊꯛꯀꯦ꯫ Today is a big day for my brother. It's a birthday. And let me show you. Let me show you. Let me show you the view. View ꯈꯨꯐꯖꯁꯦ꯫ ꯁꯤ ꯂꯣꯏꯅ, ꯁꯤ ꯃꯥꯏ ꯀꯥꯁꯦ ꯂꯣꯏꯅ ꯁꯤ ꯃꯥꯏꯅ ꯊꯣꯡ ꯂꯣꯜꯂꯒ ꯍꯥꯞꯄꯦ ꯁꯨꯃꯥꯏꯅ꯫ ꯃꯉꯥꯜ ꯉꯥꯜꯍꯟꯅꯕꯀꯣ꯫ ꯁꯣꯝ ꯅꯥꯀꯟꯗꯁꯨ, ꯁꯣꯝ ꯅꯥꯀꯟꯗꯕꯨꯗꯤ ꯃꯤꯒꯤ ꯔꯨꯝ ꯂꯩꯕꯀꯣ꯫ ꯁꯣꯝ ꯅꯥꯀꯟꯗ ꯁꯤ ꯍꯥꯞꯄꯤꯁꯦ ꯀꯥꯡ ꯀꯩꯀꯩ, ꯇꯤꯟ ꯀꯥꯡ ꯀꯩꯝ ꯆꯪꯗꯅꯕ꯫ ꯄꯨꯔꯥ ꯁꯦꯐꯅꯦꯕ, ꯀꯛꯆꯦꯡꯐꯥꯎ ꯆꯪ ꯉꯝꯗꯅꯕꯅꯦ꯫ ꯀꯛꯆꯦꯡ ꯑꯁꯤꯗ ꯇꯣꯡꯉ ꯂꯩꯁꯦ ꯌꯦꯡꯉꯨ꯫ ꯂꯣꯛ ꯇꯧꯈ꯭ꯔꯦ꯫ ꯑꯣ, ꯋꯥꯔꯦ꯫ ꯀꯩꯅꯣ ꯇꯧꯔꯅꯤ ꯍꯧꯖꯤꯛ, ꯑꯩ ꯂꯣꯏꯁꯤꯜꯂꯨꯔꯅꯤ꯫ ꯏꯁꯤꯡ ꯁꯥꯔꯦ, ꯁ꯭ꯋꯥꯏꯗꯗꯤ ꯏꯪꯉꯦꯕꯀꯣ꯫ ꯏꯁꯤꯡ ꯑꯁꯥꯕ ꯅꯠꯇ꯭ꯔꯗꯤ ꯁꯤꯖꯤꯟꯅꯕ, ꯏꯔꯨꯖꯕ ꯉꯝꯗ꯭ꯔꯦꯕ꯫ ꯏꯔꯨꯖꯊꯣꯛꯑꯅꯤ, ꯐ꯭ꯔꯦꯁ ꯑꯞ ꯇꯧꯔꯅꯤ, ꯄꯣꯠ ꯄꯦꯀꯤꯡ ꯇꯧꯔꯅꯤ, ꯑꯩꯈꯣꯏꯅ ꯄꯨꯔꯛꯄ ꯄꯣꯠꯇꯣ꯫ ꯑꯗꯨꯒ ꯐꯤꯔꯣꯜ ꯀꯩꯀꯥ ꯂꯣꯏ ꯌꯣꯝꯁꯤꯜꯂꯒ ꯆꯠꯂꯅꯤ ꯁꯤꯗ꯫ ꯂꯣꯏꯁꯤꯟꯕ ꯍꯧꯔꯦ꯫ ꯂꯣꯏꯁꯤꯟꯕꯁꯦ, ꯗ꯭ꯔꯦꯁꯇꯣ ꯇ꯭ꯔꯦꯀꯤꯡ ꯆꯠꯇꯣꯏꯅꯤꯅ ꯑꯩꯉꯣꯟꯗ ꯀꯝꯐꯣꯔꯇꯦꯕꯜ, ꯅꯨꯡꯁꯥ ꯁꯥꯔꯒ ꯑꯩꯉꯣꯟꯗ ꯁꯨꯝ ꯕꯣꯗꯤꯗ ꯁ꯭ꯋꯦꯠ ꯊꯣꯛꯂꯛꯑꯁꯨ ꯅꯞꯁꯤꯟꯗꯅꯕꯅ ꯑꯩ ꯇꯣꯞꯁ ꯑꯉꯧꯕ ꯑꯃ ꯂꯤꯠꯂꯦꯕꯀꯣ꯫ ꯑꯩ ꯇꯣꯞꯁ ꯑꯉꯧꯕ ꯂꯤꯠꯂꯦ, ꯑꯗꯨꯒ ꯍꯥꯞꯄꯦꯟ ꯑꯃ ꯍꯥꯞꯄꯦ, ꯃꯅꯨꯡꯗ ꯕꯥꯏꯀꯔ ꯁꯣꯔꯠꯁ ꯍꯥꯞꯄꯦꯕꯀꯣ, ꯈꯤꯇꯪ ꯀꯝꯐꯣꯔꯇꯦꯕꯜ ꯑꯣꯏꯅꯕꯅ ꯆꯠꯄ ꯈꯣꯠꯄꯗ꯫ ꯗ꯭ꯔꯦꯁ ꯂꯩꯔꯦ꯫ ꯃꯔꯛꯊꯠꯅ ꯒꯦꯝ ꯑꯃ ꯃꯌꯥꯝꯗ ꯁꯤꯌꯔ ꯇꯧꯖꯔꯒꯦ꯫ ꯁꯤꯒꯤ ꯒꯦꯝꯁꯦ ꯃꯌꯥꯝ ꯁꯥꯟꯅꯅꯤꯡꯉꯗꯤ ꯁꯥꯟꯅꯕꯤꯌꯨ꯫ ꯑꯗꯣ ꯀꯃꯥꯏꯅ ꯁꯥꯟꯅꯒꯦ ꯍꯥꯏꯕꯗꯣ ꯇꯥꯛꯂꯛꯀꯦ꯫ ꯑꯗꯣ ꯃꯌꯥꯝ, ꯒꯦꯝꯁꯦ ꯍꯧꯗ꯭ꯔꯤꯉꯩꯗ ꯒꯦꯝꯁꯦ ꯀꯃꯥꯏꯅ ꯁꯥꯟꯅꯒꯅꯤ ꯍꯥꯏꯕꯗꯣ ꯍꯥꯏꯖꯔꯛꯀꯦ꯫ ꯁꯥꯟꯅꯒꯗꯕꯁꯦ ꯒꯦꯝꯁꯦ ꯑꯩꯒꯤ ꯐꯣꯟ ꯅꯝꯕꯔ ꯍꯥꯟꯅ ꯔꯦꯖꯤꯁꯇꯔ ꯇꯧꯔꯅꯤ꯫ ꯁꯤꯒꯤ ꯅꯝꯕꯔ ꯔꯦꯖꯤꯁꯇꯔ ꯇꯧꯕꯒ ꯔꯤꯆꯥꯔꯖ ꯇꯧꯔꯅꯤ꯫ ꯔꯤꯆꯥꯔꯖ ꯇꯧꯕ ꯂꯣꯏꯔꯒ ꯒꯦꯝ ꯃꯌꯥꯝ ꯊꯣꯛꯂꯛꯑꯅꯤ꯫ ꯁꯤꯒꯤ ꯒꯦꯝ ꯃꯌꯥꯝꯁꯦ ꯃꯌꯥꯝ ꯁꯥꯟꯅꯕ ꯌꯥꯏ꯫ ꯑꯗꯣ ꯁꯤꯒꯤ ꯗ꯭ꯔꯥꯒꯣꯟ ꯇꯥꯏꯒꯔ ꯐꯥꯏꯠꯁꯦ ꯁꯥꯟꯅꯒꯦ꯫ ꯑꯩ ꯍꯧꯖꯤꯛ ꯂꯨꯄꯥ 200 ꯍꯥꯞꯈ꯭ꯔꯦꯀꯣ꯫ 200ꯁꯦ ꯍꯧꯖꯤꯛ ꯕꯦꯠ ꯇꯧꯈ꯭ꯔꯦ꯫ ꯕꯦꯠ ꯇꯧꯈ꯭ꯔꯦ꯫ ꯑꯗꯣ ꯕꯦꯠꯁꯦ ꯑꯩ ꯀꯥꯗ꯭ꯔꯦ꯫ ꯃꯥꯅ ꯀꯥꯈ꯭ꯔꯦ, ꯀꯥꯗ꯭ꯔꯦ, ꯑꯩ ꯄꯩꯁꯥ ꯃꯥꯡꯉꯦꯀꯣ꯫ ꯑꯗꯣ ꯑꯃꯨꯛꯀ ꯊꯥꯔꯒꯦ ꯄꯩꯁꯥꯁꯦ, ꯍꯟꯗꯛ ꯈꯔ ꯌꯥꯝꯅ ꯍꯧꯖꯤꯛ ꯕꯦꯠ ꯇꯧꯈ꯭ꯔꯦ꯫ ꯑꯗꯒꯤ ꯌꯦꯡꯉꯁꯦ ꯀꯅꯥꯅ ꯀꯥꯒꯦ ꯍꯥꯏꯕꯗꯣ꯫ ꯑꯩꯈꯣꯏꯅ ꯄꯥꯝꯃꯤꯕ ꯕꯦꯠꯇꯣ ꯑꯗꯨꯝ ꯇꯧꯕ ꯌꯥꯏꯕꯀꯣ꯫ ꯁ꯭ꯇꯣꯞ ꯇꯧꯈ꯭ꯔꯦ, ꯕꯦꯠ ꯇꯧꯔꯒꯦ ꯑꯗꯨꯝ ꯌꯥꯏ꯫ ꯑꯗꯣ ꯑꯩꯅ ꯀꯥꯔꯦ ꯁꯤꯗꯗꯤ꯫ ꯑꯗ ꯁꯤ ꯀꯥꯕꯁꯦ ꯑꯩꯉꯣꯟꯗ ꯄꯩꯁꯥ ꯐꯪꯗꯣꯏꯅꯦꯕꯀꯣ꯫ ꯑꯗꯣ ꯁꯤꯒꯤ ꯒꯦꯝꯁꯤꯗ ꯄꯩꯁꯥ ꯐꯪꯉꯅꯤ, ꯑꯗꯨꯒ ꯄꯩꯁꯥ ꯐꯪꯉꯒ ꯒꯦꯝꯗ ꯁꯥꯟꯅꯗ꯭ꯔꯦ, ꯒꯦꯝ ꯑꯇꯣꯞꯄ ꯃꯌꯥꯝ ꯁꯥꯟꯅꯕ ꯌꯥꯏ꯫ ꯑꯗꯨꯒ ꯁꯤꯒꯤ ꯄꯩꯁꯥꯁꯦ ꯋꯤꯗ꯭ꯔꯣ, ꯑꯗꯣ ꯁꯤꯒꯤ ꯄꯩꯁꯥꯁꯦ ꯋꯤꯗ꯭ꯔꯣ ꯇꯧꯕ ꯌꯥꯏ꯫ ꯁꯤꯒꯤ ꯋꯤꯗ꯭ꯔꯣ ꯇꯧꯕꯁꯦ ꯄꯩꯁꯥ ꯍꯥꯞꯄꯒ, ꯑꯩꯈꯣꯏꯒꯤ ꯕꯦꯡ ꯑꯦꯀꯥꯎꯟ ꯍꯥꯞꯄꯒ ꯄꯩꯁꯥ ꯋꯤꯗ꯭ꯔꯣ ꯇꯧꯗꯣꯏꯅꯦ꯫ ꯁꯤ ꯋꯤꯗ꯭ꯔꯣ ꯇꯧ, ꯒꯦꯝ ꯃꯈꯜ ꯃꯈꯜ ꯃꯌꯥꯝ ꯂꯩꯌꯦ꯫ ꯁꯤꯒꯤ ꯒꯦꯝ ꯃꯌꯥꯝꯁꯦ ꯁꯥꯟꯅꯔꯒ ꯄꯩꯁꯥ ꯇꯥꯟꯕ ꯌꯥꯒꯅꯤ ꯃꯌꯥꯝ꯫ ꯅꯪꯒꯤ ꯐ꯭ꯔꯦꯟꯁꯇ ꯔꯤꯐꯔꯦꯜ ꯇꯧꯔꯒ ꯁꯥꯟꯅꯃꯤꯟꯅꯕꯁꯨ ꯌꯥꯏ꯫ ꯑꯗꯣ ꯂꯤꯡꯛꯗ ꯗꯤꯁꯀ꯭ꯔꯤꯞꯁꯟ ꯍꯥꯞꯆꯔꯝꯒꯦ, ꯃꯌꯥꯝ ꯗꯥꯎꯟꯂꯣꯗ ꯇꯧꯔꯒ ꯁꯥꯟꯅꯕꯤꯌꯣ꯫ ꯀꯣ, ꯌꯥꯝ ꯊꯤꯅ ꯈꯣꯏꯔꯦ ꯍꯥꯏꯗꯤ ꯌꯦꯡꯉꯨ꯫ ꯀꯣꯛꯆꯥꯎꯕꯤ ꯃꯥꯜꯂꯒ꯫ ꯑꯗꯣ ꯑꯩ ꯁ꯭ꯇ꯭ꯔꯦꯠꯅꯔꯁꯨ ꯄꯨꯔꯛꯇ꯭ꯔꯦ꯫ ꯁ꯭ꯇ꯭ꯔꯦꯠꯅꯔ ꯄꯨꯔꯛꯇꯕꯒꯤ ꯚꯦꯁꯂꯤꯟ ꯁ꯭ꯇ꯭ꯔꯦꯠꯅꯔ ꯄꯨꯔꯛꯇ꯭ꯔꯕꯅꯤꯅ ꯁꯤꯒꯤ ꯑꯥꯏꯔꯟꯁꯤꯅ ꯇꯛꯑ ꯁꯝꯀꯣ꯫ ꯑꯗꯣ ꯇꯛꯇ꯭ꯔꯤꯉꯩ ꯃꯃꯥꯡꯗ आपके लिए। Why the boy is working so hard? नीचे रखना यार, ऊपर से यार, बस। Because I don't know anything na, it's your thing na. It's not my thing. It's your sister thing. Pack जल्दी जल्दी। अच्छा, now it's your sister thing, I'm sure. Then who supposed to bring? Itasha. ꯁꯤ ꯇ꯭ꯔꯦꯀꯤꯡꯒꯤ ꯄꯨꯕꯒꯤꯅꯤ꯫ चेयर लगा देता हूँ मैडम आपके लिए। चेयर यार, चेयर। ठीक है, okay, now sit. Thank you so much. अरे जल्दी कर यार, I don't want to sit. अरे यार, how many cloth in this? 10 है ना ये? और क्या है? शूज। लाइट। अच्छा, लाइट। Sleeping bag. क्या है? तेरा तो पूरा सूटकेस, अपना सूटकेस रिवील क्यों नहीं कर रही हो एंकर? Only one. अभी खोल के दिखाऊं सब। इसको पूरा। हाँ, दे दो। ये क्या है? कुरकुरे। कुरकुरे, ये दे। ये, सॉरी ब्रो। मेरे को भी भूख लगी। ये दे दो। We'll go out and buy ना। दुकान नहीं है इधर। इधर ये है, इधर साइड में एक है, दे दो यार। I am so hungry, bro. Now let me do the time lapse. मरना थोड़ी है मेरे। Now he is angry. Now he is angry that he is the only one who is doing all the work. मैंने बोला, "Come to Manipur, I'll do all the work." कर, कर। थोड़ी है मेरे को। So what? पक्का आएगा? ये तो लास्ट थिंग है ना, ये तो सबसे लास्ट में यूज करेंगे हम। एंडिंग तब निकलेगा ये। बाकी कपड़े वपड़े ये तो फ्रंट फ्रंट में ना, pant went. And then put this back. Hello, birthday boy. Birthday boy का मूड। बर्थडे बॉय का मूड खराब। हैप्पी बर्थडे भाई। बर्थडे विश नहीं करा। हैप्पी बर्थडे भाई। सॉरी यार। What's the mood today? Not good, na? We'll be going after some time. After eating. Your birthday. Fuck. ꯑꯩꯈꯣꯏ ꯇꯥꯌꯔꯗꯣ ꯌꯥꯗꯗꯅ ꯇꯥꯌꯔ ꯁꯤꯜꯂꯤ꯫ ꯑꯗꯨꯒꯤꯅꯦ, ꯑꯁ, ꯄꯨꯡ ꯌꯥꯝ ꯆꯪꯉꯦ ꯃꯊꯥ꯫ ꯑꯩ ꯍꯥꯞꯄꯦꯟ ꯁꯦꯠꯂꯒ ꯂꯥꯛꯑꯦ, ꯇ꯭ꯔꯦꯀꯤꯡ ꯆꯠꯇꯣꯏꯅꯦꯅ, ꯑꯗꯨꯒ ꯅꯨꯡꯁꯥ ꯁꯛ ꯁꯥ ꯂꯩꯔꯝꯃꯦ꯫ ꯇꯌꯥꯔ ꯍꯥꯞꯆꯤꯜꯂꯤ ꯀꯟꯅ꯫ ꯃꯥꯒꯤ ꯃꯨꯠꯁꯦ ꯂꯣꯏꯈ꯭ꯔꯦ, ꯕꯥꯔꯗꯦ ꯕꯣꯏꯒꯤ ꯃꯨꯠ꯫ ꯕꯥꯔꯗꯦ ꯕꯣꯏ꯫ सॉरी यार, मूड ऑफ हो गया ना। ꯑꯩꯈꯣꯏꯁꯦ ꯍꯧꯖꯤꯛ ꯆꯠꯄ ꯍꯧꯔꯦꯕꯀꯣ, ꯂꯝꯕꯤꯗꯅꯦ, ꯁ꯭ꯔꯤꯅꯒꯔ ꯐꯥꯎ ꯆꯠꯇꯣꯏꯅꯦꯕꯀꯣ꯫ ꯁ꯭ꯋꯥꯏ ꯂꯝꯕꯤꯁꯦ ꯑꯩꯈꯣꯏ ꯃꯅꯤꯄꯨꯔ ꯌꯥꯝ ꯃꯥꯟꯕꯅꯦ꯫ ꯌꯨꯝ ꯈꯨꯁꯥꯒꯁꯦ ꯃꯆꯦꯠ ꯃꯆꯦꯠ ꯇꯧꯔꯒ꯫ ꯑꯩꯈꯣꯏ ꯍꯧꯖꯤꯛꯁꯦ ꯂꯦꯞꯇꯕꯤ ꯅꯨꯡꯗꯥꯡ ꯇꯥꯗ꯭ꯔꯤꯐꯥꯎ ꯒꯥꯔꯤ ꯊꯧꯗꯣꯏꯅꯦꯕ꯫ ꯅꯨꯡꯗꯥꯡ ꯍꯦꯛ ꯇꯥꯕꯒꯗꯤ ꯈꯥꯝꯃꯒ ꯑꯩꯈꯣꯏ ꯇꯦꯟ ꯈꯟꯗꯣꯏꯅꯦꯕ꯫ ꯑꯩꯈꯣꯏ ꯁꯤꯗ ꯏꯁꯩꯁꯦ ꯃꯣꯏ ꯄꯥꯔꯗꯤ ꯏꯁꯩ, ꯎꯠꯇꯔꯥꯈꯟꯒꯤ ꯏꯁꯩ ꯑꯗꯨꯝ ꯍꯥꯞꯄ ꯊꯥꯔꯒ ꯂꯩꯕꯒꯤ ꯑꯩꯗꯣ ꯚꯣꯏꯁ ꯑꯣꯚꯔ ꯇꯧꯔꯛꯏꯅꯦ꯫ ꯑꯗꯣ ꯑꯗꯨꯝ ꯖꯔꯅꯤ ꯑꯗꯨꯝ ꯆꯠꯄꯗꯣ ꯌꯥꯝ ꯄꯥꯛꯅ ꯑꯩꯗꯣ ꯖꯔꯅꯤ ꯂꯣꯏ ꯅꯝꯗ꯭ꯔꯦꯕ, ꯕꯣꯔꯤꯡꯁꯨ ꯆꯨꯅꯤꯅ꯫ ꯑꯩꯁꯨ ꯕꯣꯔꯤꯡ ꯆꯨꯏꯌꯦꯕꯀꯣ꯫ ꯀꯃꯥꯏꯅ ꯅꯝꯗꯣꯏꯅꯣ ꯈꯪꯗꯦ, ꯄꯨꯅꯝ ꯅꯝꯃꯤꯅꯦ꯫ ꯕꯣꯔꯤꯡ ꯈꯨꯆꯨꯌꯦ꯫ ꯍꯥꯏꯕꯗꯤ ꯂꯣꯟꯗꯣ ꯃꯥꯟꯅꯗꯕꯅꯤꯅ ꯆꯠꯃꯤꯟꯅꯕꯗꯣ, ꯍꯥꯏꯗꯤ ꯃꯣꯏ ꯊꯣꯛꯄ ꯑꯗꯨꯝ ꯋꯥꯔꯤ ꯁꯥꯟꯅ ꯂꯩ, ꯑꯩꯗꯣ ꯕꯤꯠ ꯌꯥꯎꯗ꯭ꯔꯦꯕ꯫ ꯍꯧꯖꯤꯛ ꯐꯥꯎꯒꯤꯗꯤ ꯂꯝꯁꯦ ꯏꯃꯥꯟꯗ ꯑꯩꯈꯣꯏꯒ ꯑꯗꯨꯝ ꯃꯥꯟꯅꯔꯤꯕꯅꯤꯅ ꯑꯅꯧꯕ ꯐꯤꯜ ꯅꯨꯡꯉꯥꯏꯕꯗꯣ ꯀꯩꯁꯨ ꯐꯥꯎꯗꯦꯕ꯫ ꯌꯣꯔꯤ ꯁꯣꯗꯥ꯫ ꯁꯣꯗꯥ꯫ ꯅꯣ ꯁꯣꯗꯥ꯫ ꯄꯥꯅꯤ꯫ Hello, hi, welcome back to the channel, Charlie World, Chilly World, Charlie World. So guys, आज चार्ली आई हुई है उत्तराखंड भ्रमण में एंड चार्ली अभी जा रही है तुंगनाथ की ओर को और ये अपने पुरुष मित्र दिगंबर के साथ अपने भ्रमण में आई हुई थी। तो ये और हाय चार्ली, से हाय एंड दिगंबर, you also से हाय। ये अपनी आंखें साफ कर रहा है अभी, अपनी शक्ल साफ कर रहा है because of वो शक्ल बहुत गंदी है, वो बोल रहा है बहुत डस्ट हो गया है। और अभी भैया गाड़ी चला रहे हैं। से हाय। Yeah, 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 sure, sure. Sunset. भूस्खलन प्रभावित क्षेत्र। It's too much risky road, guys. तो अभी हम जा रहे हैं अपने श्रीनगर तुंगनाथ की यात्रा को। व्लॉग में बने रहिए, थोड़ी देर बाद आपसे मिलते हैं। बाय बाय। तारा और सितारा बेघर। Guys, now I woke up. ꯉꯁꯥꯏꯗꯒꯤ ꯑꯩ ꯇꯨꯝꯕꯗ, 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 ꯇꯨꯝꯕꯗ ꯁꯤꯗꯣꯔꯦ꯫ Hello. Hi guys, I'm so He's only interest. No, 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 no. ये सीक्रेट No, what मैं क्या, like, I was thinking, like, no, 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 I don't know Hindi, I don't know Hindi यार, अभी तो ब्लैंक हो गया। Lots of traffic here, guys. ꯃꯣꯏ ꯃꯣꯏ ꯊꯣꯛꯄ ꯂꯣꯏ ꯇꯧꯅ ꯂꯩꯕꯅꯦꯕ꯫ ꯖꯔꯅꯤ ꯆꯠꯃꯤꯟꯅꯩꯅ ꯕꯤꯠ ꯈꯨꯌꯥꯎꯗꯕꯅꯦꯕ, ꯈꯪꯕ꯭ꯔꯥ? ꯑꯗꯨꯅ ꯑꯩꯁꯨ ꯄꯨꯝꯅꯝꯗ ꯅꯝꯃꯦ ꯚꯤꯗꯤꯑꯣꯁꯦ, ꯀꯃꯥꯏꯅ ꯅꯝꯃꯤꯅꯣ ꯒ꯭ꯌꯥꯟꯒ ꯑꯝꯇ ꯇꯥꯗꯦ꯫ Guys, one. ꯏꯁꯤꯡ ꯉꯥꯏꯍꯥꯛ ꯈꯥꯝꯃꯒ ꯏꯁꯤꯡ ꯂꯧꯔꯤꯅꯦ꯫ ꯑꯗꯣ ꯏꯁꯤꯡ ꯂꯧꯕꯁꯦ ꯃꯣꯏ ꯕꯤꯌꯔꯁꯦ ꯂꯣꯏ ꯁꯥꯔꯤ, ꯐꯣꯡ ꯐꯣꯡ ꯁꯥꯔꯤꯅ ꯁꯤ ꯃꯣꯏ ꯀꯩꯅꯣꯝ ꯀꯧꯗꯥꯏꯅꯦ ꯁꯤꯁꯦ, ꯀꯥꯎꯔꯦ꯫ ꯇꯦꯞꯇ ꯏꯁꯤꯡ ꯂꯧꯕꯗꯣ ꯑꯗꯨꯗ ꯏꯪꯍꯜꯂꯤꯅꯦꯕ ꯃꯣꯏ ꯕꯤꯌꯔꯁꯦꯀꯣ꯫ ꯑꯗꯨꯒꯤꯅꯦ ꯁꯤꯟꯁꯦ꯫ What they are doing? Charlie, क्या कर रही है? पड़ी है इसमें। In my language, we call this ꯌꯨ ꯑꯇꯤꯡꯕ꯫ ꯌꯨ ꯑꯇꯤꯡꯕ꯫ बोल, ꯌꯨ ꯑꯇꯤꯡꯕ꯫ ꯌꯨ ꯑꯇꯤꯡꯕ꯫ ꯌꯨ ꯑꯇꯤꯡꯕ꯫ This is very tasty or what? But I don't want to drink this. You want to drink this? In our hometown also we have same. I know. We have this in my place. It's not good. I don't like. You want to drink? ꯃꯣꯏꯅ ꯌꯣꯜꯂꯤ ꯃꯌꯥꯝꯁꯦ꯫ गढ़वाली राज। क्या बोला? What is this? मांस। I know all these things, okay? ये क्या है? I don't know the name, but I know it. तो ये क्या है? हाँ, हाँ। ठीक है, मैं इंट्रोड्यूस करवा दूंगी। लाल राजमा है, ठीक है, ये ये रेत में पत्थर नहीं मिलते छोटे वाले? यार हट। ये राजमा है, ये मसूर है, ये भट्ट है, ये I don't know, ये मिक्स दाल है, ठीक है, लोबिया वगैरह वगैरह। ये मांस है और ये भी एक लोबिया टाइप का है, ये भी एक वो है, ये रेड वाला भट्ट टाइप का है, ये भी राजमा है। And there is a local Uttarakhand. या, अरे बैठो, चलो। I'm going from that side. Hello. ꯒꯦꯖꯥꯎ꯫ ꯅꯪꯗꯤ ꯒꯦꯖꯥꯎꯅꯦ, ꯒꯦꯖꯥꯎ꯫ ꯍꯧꯖꯤꯛ ꯉꯥꯏꯍꯥꯛꯇꯪ ꯑꯃꯨꯛ ꯈꯥꯝꯃꯦ꯫ We are stopping here for khira and apple. View, I'll show you the views, guys. I'll show you the ꯑꯗ ꯖꯍꯥꯖ ꯂꯩꯁꯦ ꯌꯦꯡꯉꯨ꯫ अरे, मैं तो वही जा रहा हूँ, एंजॉय कर रहा हूँ। ꯒꯥꯏꯁ, ꯍꯧꯖꯤꯛꯁꯦ ꯃꯝꯖꯜꯂꯛꯑꯦꯕꯀꯣ꯫ ꯑꯁ, ꯃꯝꯖꯜꯂꯛꯑꯕꯅꯤꯅ ꯑꯩꯈꯣꯏ ꯒꯥꯔꯤꯗꯣ ꯊꯧꯕ ꯌꯥꯔꯔꯣꯏ, ꯍꯥꯏꯗꯤ ꯃꯤꯈꯩꯁꯦ ꯋꯥꯁꯨ ꯋꯥꯅꯔꯦ, ꯒꯥꯔꯤꯁꯦ ꯃꯤ ꯑꯃꯇꯪꯅ ꯊꯧꯕꯅꯤꯅꯀꯣ꯫ ꯒꯥꯔꯤ ꯊꯧꯕꯇꯕꯨ ꯋꯥꯏꯗꯅꯀꯣ, ꯂꯦꯞꯇꯕꯤꯗ ꯃꯍꯨꯠ ꯁꯤꯜꯂ ꯁꯤꯜꯂꯒ ꯊꯧꯕ ꯑꯣꯏꯔꯗꯤ ꯐꯩ, ꯑꯗꯣ ꯊꯧꯗꯕꯅꯤꯅ ꯑꯩꯈꯣꯏꯁꯦ ꯍꯧꯖꯤꯛ ꯁ꯭ꯔꯤꯅꯒꯔꯕꯨꯗꯤ ꯌꯧꯗꯣꯔꯦ꯫ ꯁ꯭ꯔꯤꯅꯒꯔꯁꯦ ꯌꯧꯔꯒ ꯑꯩꯈꯣꯏꯁꯦ ꯇꯦꯟ ꯈꯜꯂꯒ ꯑꯃꯨꯛ ꯂꯩꯐꯝ ꯁꯦꯝꯗꯣꯏꯅꯦꯕꯀꯣ, ꯆꯥꯛ ꯀꯩꯀꯩ ꯊꯣꯡꯕ ꯈꯣꯠꯄ꯫ ꯑꯗꯨꯅ ꯑꯩꯈꯣꯏꯁꯦ ꯁ꯭ꯃꯣꯜ ꯇꯥꯎꯟ ꯑꯃ ꯊꯦꯡꯅꯔꯦ, ꯈꯨꯡꯒꯪ ꯑꯃꯀꯣ꯫ ꯈꯨꯡꯒꯪ ꯃꯌꯥꯝ ꯂꯥꯜꯂꯤꯗꯅ, ꯑꯗꯨ ꯁꯤ ꯈꯨꯡꯒꯪ ꯑꯃꯁꯤꯗꯒꯤ ꯍꯧꯖꯤꯛ ꯑꯃꯨꯛ ꯂꯩꯗꯣꯏꯅꯦ꯫ ꯌꯦꯟ ꯀꯩꯀꯩ ꯆꯥꯅꯕ ꯆꯦꯡ ꯆꯥꯛ, ꯑꯗꯒꯤ ꯏꯟꯖꯥꯡ ꯅꯥꯄꯤ ꯀꯩꯀꯩꯕꯨꯗꯤ ꯄꯣꯔꯛꯑꯦ, ꯑꯗꯣ ꯑꯋꯥꯠꯄꯈꯩ ꯍꯧꯖꯤꯛ ꯂꯩꯔꯅꯤ꯫ ꯑꯗꯨꯒ ꯃꯊꯪꯒꯤ ꯕ꯭ꯂꯣꯛꯇ ꯂꯩꯕ ꯈꯣꯠꯄꯒꯤ, ꯑꯗꯒꯤ ꯇꯦꯟ ꯈꯟꯕ ꯈꯣꯠꯄ, ꯀꯦꯝꯄꯤꯡ ꯇꯧꯕꯒꯤ, ꯑꯗꯒꯤ ꯆꯥꯛ ꯏꯟꯖꯥꯡ ꯊꯣꯡꯕꯒꯤ ꯎꯠꯂꯛꯀꯗꯣꯏꯅꯦ꯫ ꯃꯌꯥꯝ ꯉꯥꯏꯔꯝꯃꯣ꯫ Stay tuned.